ꯏꯆꯥꯅꯨꯄꯤ ꯃꯆꯤꯟ ꯀꯥꯝꯕ ꯍꯧꯔꯦ, ꯃꯃꯥ ꯃꯁꯝ ꯀꯦꯟꯕ ꯍꯧꯔꯦ ꯍꯥꯏꯗꯣ ꯆꯨꯝꯃꯦꯀꯣ꯫ ꯑꯩꯒꯤ ꯃꯁꯝꯁꯦ ꯁꯥꯊꯤꯅ ꯀꯦꯟꯕ ꯍꯧꯔꯦ ꯍꯧꯖꯤꯛ꯫ ꯑꯗꯣ ꯑꯩꯅ ꯚꯤꯗꯤꯑꯣ ꯃꯃꯥꯡꯗ ꯀꯥꯝꯃꯨ ꯀꯥꯝꯃꯨ ꯍꯥꯏꯔꯒ ꯃꯥꯁꯦ ꯀꯥꯝꯗꯅ ꯅꯣꯛꯇꯅ ꯂꯩꯈꯠꯈ꯭ꯔꯦ꯫ ꯑꯗꯨꯇ ꯅꯠꯇꯅ ꯑꯩꯁꯦ ꯑꯩꯈꯣꯏꯒꯤ ꯍꯤꯌꯔ ꯁ꯭ꯇ꯭ꯔꯦꯠ ꯇꯧꯕꯁꯦ ꯄꯥꯝꯕꯒꯤ ꯈꯔ ꯆꯞꯄ ꯈꯣꯠꯄ ꯇꯧꯋꯦꯕ, ꯑꯗꯨꯅꯁꯨ ꯀꯦꯜꯂꯦ꯫ ꯑꯗꯨꯅ ꯑꯩ ꯍꯧꯖꯤꯛ ꯃꯃꯥꯏꯗ ꯀ꯭ꯔꯤꯝ ꯑꯃ ꯇꯩꯇꯩꯅ ꯋꯥꯈꯜꯁꯦ ꯑꯗꯨꯝ ꯈꯟꯕꯅꯦ꯫ ꯉꯔꯥꯡꯁꯦ ꯑꯩꯒꯤ ꯃꯁꯝꯁꯦ ꯑꯗꯨꯛꯀꯤ ꯃꯇꯤꯛ ꯀꯦꯟꯈ꯭ꯔꯦ꯫ ꯑꯗꯣ ꯎꯄꯥꯏꯗꯤ ꯂꯩꯇꯦ, ꯀꯩꯗꯧꯅꯤ? ꯊꯥꯏꯅꯗꯒꯤ ꯃꯌꯥꯝꯅꯗꯤ ꯍꯥꯏꯅꯩꯀꯣ, ꯇꯤꯟꯐꯥ ꯇꯩꯔꯒ ꯃꯁꯝ ꯐꯩꯌꯦꯅ꯫ ꯑꯗꯨꯅ ꯑꯩꯅ ꯌꯥꯝ ꯋꯥꯈꯜ ꯈꯜꯂꯀꯥꯟꯗ ꯅꯦꯆꯔ ꯁꯤꯌꯔꯒꯤ ꯖꯣꯡ ꯑꯣꯏꯜꯁꯦ ꯁꯤꯖꯤꯟꯅꯕ ꯍꯧꯕꯅꯤ꯫ ꯃꯔꯝꯗꯤ ꯁꯤꯁꯦ ꯇꯤꯟꯐꯥꯅ ꯁꯦꯝꯃꯛꯄ ꯊꯥꯎ ꯑꯣꯏꯕꯒꯤꯀꯣ꯫ ꯑꯁꯤꯁꯦ ꯗꯦꯟꯗ꯭ꯔꯞꯇꯁꯨ ꯌꯥꯝꯅ ꯀꯥꯟꯅꯩꯌꯦ, ꯑꯗꯨꯒ ꯑꯩꯈꯣꯏꯒꯤ ꯁꯝꯈꯣꯡꯁꯦ ꯃꯥꯅ ꯅꯔꯤꯁ ꯇꯧꯋꯦ, ꯍꯤꯌꯔ ꯒ꯭ꯔꯣꯊ ꯍꯦꯟꯒꯠꯍꯜꯂꯦ, ꯑꯩꯈꯣꯏꯒꯤ ꯁꯝ ꯀꯦꯟꯕꯁꯨ ꯐꯔꯛꯀꯅꯤ꯫ 100% ꯅꯦꯆꯔꯦꯜꯅꯤ, ꯇꯣꯛꯁꯤꯟ ꯐ꯭ꯔꯤꯅꯤ, ꯁꯨꯏꯇꯦꯕꯜ ꯐꯣꯔ ꯃꯦꯟ, ꯋꯨꯃꯦꯟ ꯑꯅꯤꯃꯛꯇ ꯌꯥꯏꯌꯦ꯫ ꯑꯗꯨꯒ ꯃꯁꯥꯁ ꯇꯧꯔꯒ ꯑꯣꯚꯔꯅꯥꯏꯠ ꯊꯝꯃꯒ ꯑꯗꯨꯝ ꯋꯥꯁ ꯇꯧꯔ ꯂꯣꯏꯔꯦꯀꯣ꯫ ꯑꯩꯈꯣꯏ ꯁꯝꯈꯣꯡ ꯌꯥꯝ ꯊꯥꯒꯠꯄꯅꯦ꯫ ꯃꯌꯥꯝꯅ ꯄꯥꯝꯕ ꯇꯥꯔꯒꯁꯨ ꯑꯩꯒꯤ VRL code ꯊꯅꯝꯃꯒꯦ, direct order ꯇꯧꯅꯕꯒꯤ ꯂꯤꯡꯛꯁꯨ ꯗꯤꯁꯀ꯭ꯔꯤꯞꯁꯟꯗ ꯍꯥꯞꯄꯦ꯫ ꯕꯥꯏ꯫